ꯑꯗꯨꯕꯨ ꯈꯪꯗꯦ ꯃꯥꯏꯀꯩꯁꯨ ꯀꯉꯥꯎꯅꯤ ꯑꯗꯨꯒ ꯑꯃꯨꯛꯁꯨ ꯋꯥꯈꯜꯒꯨꯝꯕꯁꯦ ꯀꯔꯤꯒꯨꯝꯕ ꯑꯃꯅ ꯐꯥꯖꯤꯟꯈꯤꯕꯒꯨꯝ ꯇꯧꯏ ꯇꯞꯅ ꯇꯞꯅ ꯈꯣꯡꯅ ꯊꯥꯡꯂꯤꯕ ꯃꯜꯂꯕ ꯂꯝꯕꯤ ꯑꯗꯨꯕꯨ ꯊꯠꯆꯤꯟꯗꯨꯅ ꯂꯩꯔꯤꯕ ꯅꯥꯄꯤ ꯁꯤꯡꯕꯤꯁꯤꯡ ꯑꯗꯣ ꯃꯈꯨꯠꯇꯨꯅ ꯍꯥꯏꯗꯣꯛꯇꯨꯅ ꯇꯨꯡꯗ ꯑꯃꯨꯛ ꯃꯥꯡꯗ ꯑꯃꯨꯛ ꯀꯣꯌꯦꯡ ꯌꯦꯡꯗꯨꯅ ꯆꯠꯂꯤ ꯑꯁꯣꯝꯒꯤ ꯎ ꯈꯔ ꯀꯨꯡꯅ ꯍꯧꯔꯤꯕ ꯃꯐꯝꯁꯦ ꯑꯁꯣꯝꯗ ꯑꯣꯏꯔꯝꯕ ꯇꯥꯏ ꯃꯊꯟꯇ ꯋꯥꯈꯜꯗ ꯈꯟꯖꯩ ꯃꯁꯥ ꯄꯨꯝꯕ ꯑꯗꯨ ꯑꯋꯥꯕ ꯈꯔꯗꯤ ꯑꯗꯨꯃꯛ ꯐꯥꯎꯔꯛꯂꯕꯅꯤ ꯑꯗꯨꯕꯨ ꯄꯟꯊꯨꯡꯐꯝ ꯌꯧꯅꯤꯡꯂꯨꯕꯒꯤ ꯃꯌꯥꯏ ꯑꯗꯨꯅ ꯑꯋꯥꯕ ꯄꯨꯝꯕ ꯑꯗꯨ ꯈꯥꯡꯂꯤ ꯑꯁꯨꯝ ꯂꯦꯞꯇꯅ ꯑꯁꯣꯡꯕ ꯎ ꯈꯔ ꯀꯨꯡꯅ ꯍꯧꯔꯤꯕ ꯃꯐꯝ ꯑꯗꯣꯝꯗ ꯃꯤꯠꯇꯨꯅ ꯀꯣꯌꯦꯡ ꯌꯦꯡꯗꯨꯅ ꯂꯥꯛꯂꯤ ꯌꯧꯔꯝꯗꯥꯏ ꯈꯖꯤꯛ ꯋꯥꯠꯂꯤꯉꯩꯗ ꯅꯥꯀꯟꯗ ꯄꯤꯛꯇꯛ ꯄꯨꯈ꯭ꯔꯤ ꯃꯆꯥ ꯑꯃ ꯂꯩꯔꯤꯕꯗꯨ ꯎꯔꯨꯕꯗꯒꯤ ꯈꯪꯅꯤꯡ ꯅꯤꯡꯁꯤꯡꯂꯛꯏ ꯆꯥꯏꯕꯤ ꯄꯥꯠ ꯍꯥꯏꯅ ꯈꯨꯜ ꯑꯗꯨꯕꯨ ꯌꯧꯒꯗꯕ ꯋꯥꯠꯂꯤꯕ ꯀꯥꯟꯗ ꯑꯃ ꯂꯩꯔꯝꯒꯅꯤ ꯁꯥꯌꯣꯟꯕ ꯄꯥꯠꯅꯤ ꯄꯨꯈ꯭ꯔꯤꯅꯤ ꯄꯥꯠ ꯑꯗꯨꯒꯤ ꯏꯁꯤꯡ ꯏꯃꯥꯏꯗ ꯃꯅꯥꯛꯇ ꯍꯧꯕ ꯂꯩ ꯃꯅꯥ ꯑꯃꯇꯪ ꯑꯣꯏꯔꯕꯁꯨ ꯍꯦꯛꯇꯨꯅ ꯂꯩ ꯑꯗꯨꯕꯨ ꯀꯠꯇꯨꯅ ꯈꯨꯔꯨꯝꯒꯗꯕꯅꯤ ꯑꯗꯨꯕꯨ ꯏꯔꯦꯛ ꯃꯊꯟꯇ ꯉꯛꯆꯕꯗꯤ ꯐꯥꯎꯏ ꯏꯄꯨꯅ ꯑꯩꯉꯣꯟꯗ ꯍꯥꯏꯔꯛꯈꯤꯕꯗꯨꯗꯤ ꯄꯥꯠ ꯑꯆꯧꯕ ꯍꯥꯏꯅ ꯍꯥꯏꯔꯛꯈꯤ ꯃꯤꯠꯁꯤꯅ ꯄꯨꯈ꯭ꯔꯤꯗ ꯑꯃꯨꯛ ꯌꯦꯡꯂꯒ ꯑꯗꯨꯒ ꯁꯤꯗꯤ ꯑꯄꯤꯛꯄ ꯄꯨꯈ꯭ꯔꯤ ꯃꯆꯥꯅꯤ ꯑꯣ ꯊꯥꯖꯕ ꯉꯝꯗ꯭ꯔꯕ ꯋꯥꯈꯜ ꯑꯗꯨꯅ ꯑꯇꯩ ꯑꯇꯣꯞꯄ ꯃꯅꯥꯛ ꯅꯛꯄꯗ ꯑꯇꯣꯞꯄ ꯄꯥꯠ ꯑꯃ ꯂꯩꯔꯤꯕ꯭ꯔꯥ ꯍꯥꯏꯗꯨꯅ ꯀꯣꯌꯦꯡ ꯌꯦꯡꯉꯤ ꯑꯇꯩ ꯑꯇꯣꯞꯄ ꯄꯥꯠꯇꯤ ꯃꯐꯝ ꯑꯁꯤꯗ ꯑꯃꯠꯇ ꯂꯩꯇꯦꯅ ꯑꯃꯨꯛꯁꯨ ꯆꯨꯝꯂꯝꯂꯅꯤ ꯈꯜꯂꯤ ꯃꯔꯝꯗꯤ ꯆꯥꯏꯕꯤ ꯄꯥꯠ ꯑꯁꯤꯒꯤ ꯂꯥꯏꯔꯦꯝꯕꯤ ꯃꯍꯥꯛꯅ ꯁꯥꯌꯣꯟ ꯇꯧꯗꯨꯅ ꯏꯔꯦꯛꯄꯨ ꯉꯥꯎꯅꯕ ꯁꯤꯜꯂꯤꯕ ꯑꯣꯏꯔꯝꯒꯅꯤ ꯍꯥꯏꯗꯨꯅ ꯍꯣꯏꯗ ꯑꯆꯝꯕ ꯄꯥꯠ ꯅꯠꯇꯦ ꯍꯥꯏꯕꯗꯨꯅꯤ ꯃꯄꯨꯅ ꯍꯥꯏꯔꯛꯈꯤꯕꯒꯤ ꯃꯇꯨꯡ ꯏꯟ ꯅꯥꯀꯟꯗ ꯂꯩ ꯍꯧꯕ꯭ꯔꯥ ꯍꯥꯏꯗꯨꯅ ꯀꯣꯌꯦꯡ ꯌꯦꯡꯉꯤ ꯑꯗꯨꯕꯨ ꯂꯩ ꯑꯃꯠꯇ ꯍꯦꯛ ꯁꯥꯠꯄ ꯎꯗꯦ ꯉꯥꯏꯍꯥꯛ ꯀꯣꯌꯦꯡ ꯌꯦꯡꯉꯤ ꯇꯨꯡꯂꯣꯝꯗ ꯂꯩꯔꯤꯕ ꯅꯥꯄꯤ ꯃꯆꯥ ꯈꯔ ꯀꯨꯡꯅ ꯍꯧꯔꯤꯕ ꯃꯐꯝ ꯑꯗꯨꯗ ꯂꯩ ꯑꯉꯥꯡꯕ ꯑꯃꯈꯛꯇ ꯍꯧꯔꯤꯕꯗꯨ ꯎꯔꯦ ꯂꯩꯁꯨ ꯎꯕꯗ ꯃꯊꯟꯇ ꯉꯛꯆꯩ ꯑꯩꯅ ꯍꯧꯖꯤꯛꯇ ꯁꯤꯒꯤ ꯃꯐꯝꯁꯤꯗ ꯌꯦꯡꯂꯝꯕꯗꯗꯤ ꯁ꯭ꯋꯥꯏꯗ ꯂꯩ ꯑꯝꯇ ꯍꯧꯍꯧꯗꯕꯅꯤꯗ ꯋꯥꯈꯜꯗꯨ ꯐꯥꯊꯔꯦ ꯆꯤꯡꯅꯕ ꯑꯃꯒ ꯂꯣꯏꯅꯅ ꯂꯩ ꯑꯗꯨꯕꯨ ꯈꯨꯔꯨꯝꯂꯒ ꯍꯦꯛꯏ ꯑꯗꯨꯒ ꯄꯨꯈ꯭ꯔꯤ ꯑꯗꯨꯒꯤ ꯈꯣꯡꯕꯥꯟ ꯇꯝꯅ ꯂꯥꯛꯇꯨꯅ ꯇꯞꯅ ꯐꯝꯊꯩ ꯆꯤꯡꯉꯨ ꯏꯄꯥ ꯏꯃꯥꯅ ꯅꯆꯥꯕꯨ ꯊꯧꯖꯥꯟꯕꯤꯌꯨ ꯅꯆꯥꯅ ꯌꯧꯒꯦ ꯈꯟꯖꯔꯤꯕ ꯄꯟꯊꯨꯡꯐꯝ ꯑꯁꯤ ꯐꯥꯎꯕ ꯇꯦꯛꯇ ꯀꯥꯏꯗꯅ ꯌꯧꯍꯟꯕꯤꯌꯨꯀꯣ ꯂꯩ ꯑꯗꯨꯕꯨ ꯏꯁꯤꯡꯗ ꯊꯥꯗꯔꯒ ꯃꯈꯨꯠꯇꯨꯅ ꯑꯍꯨꯝꯂꯛ ꯍꯥꯏꯗꯣꯛꯂꯝꯃꯤ ꯍꯟꯅ ꯌꯦꯡꯂꯝꯗꯅ ꯇꯞꯅ ꯀꯥꯈꯠꯂꯛꯇꯨꯅ ꯎꯃꯪ ꯑꯗꯣꯝꯗ ꯆꯪꯕ ꯍꯧꯔꯦ ꯇꯁꯦꯡꯅ ꯂꯩ ꯑꯗꯨꯕꯨ ꯏꯔꯦꯛꯅ ꯍꯦꯛ ꯀꯥꯈꯠꯈꯤꯕꯒ ꯏꯁꯤꯡ ꯏꯃꯥꯏ ꯑꯗꯨꯗ ꯑꯗꯨꯃꯛ ꯃꯥꯡꯈ꯭ꯔꯕꯅꯤ ꯑꯗꯨꯕꯨ ꯑꯩꯅ ꯍꯟꯅꯗꯨꯅ ꯌꯦꯡꯊꯣꯛꯂꯨꯗꯕꯅ ꯃꯗꯨꯃ ꯏꯔꯦꯛꯇꯤ ꯈꯪꯈꯤꯗꯦ ꯎꯔꯛ ꯑꯗꯨꯗ ꯈꯔ ꯈꯖꯤꯛ ꯆꯪꯕꯗ ꯃꯉꯥꯏꯔꯤ ꯏꯔꯦꯛꯀꯤ ꯅꯥꯀꯣꯡꯗ ꯈꯣꯟꯖꯦꯜ ꯇꯞꯂꯞ ꯅꯨꯄꯤ ꯑꯃꯅ ꯍꯥꯏꯔꯛꯂꯤꯕꯗꯨ ꯇꯥꯔꯛꯏ ꯑꯁꯨꯛ ꯀꯨꯏꯕ ꯃꯇꯝꯁꯦ ꯅꯥꯀꯦꯟꯊꯥ ꯑꯣꯏꯗꯨꯅ ꯂꯥꯛꯈꯤꯕꯅꯤ ꯑꯗꯨꯕꯨ ꯃꯥꯂꯪꯕ ꯑꯁꯤꯅ ꯌꯦꯅꯤꯡꯊꯥ ꯑꯃꯒꯤ ꯋꯥꯔꯤꯗꯣ ꯅꯤꯡꯁꯤꯡꯍꯜꯂꯛꯏ ꯑꯦ ꯀꯅꯥꯒꯤ ꯈꯣꯟꯖꯦꯜꯅꯣ ꯑꯩꯅ ꯇꯥꯔꯤꯁꯤꯕꯣ ꯃꯊꯟꯇ ꯉꯛꯆꯩ ꯃꯐꯝ ꯑꯗꯨꯗ ꯑꯇꯣꯞꯄ ꯃꯤ ꯂꯩꯕ꯭ꯔꯥ ꯍꯥꯏꯗꯨꯅ ꯀꯣꯌꯦꯡ ꯌꯦꯡꯉꯤ ꯑꯗꯨꯕꯨ ꯀꯅꯥ ꯑꯃꯠꯇ ꯎꯗꯦ ꯍꯧꯖꯤꯛꯀꯤꯗꯨꯕꯨ ꯅꯨꯄꯤꯒꯤ ꯈꯣꯟꯖꯦꯜ ꯅꯠꯇꯕ꯭ꯔꯅꯦ ꯍꯟꯅ ꯑꯃꯨꯛ ꯌꯦꯡꯉꯤ ꯃꯁꯥꯗ ꯆꯤꯡꯅꯕꯗꯤ ꯑꯗꯨꯃꯛ ꯐꯥꯎꯔꯤ ꯌꯥꯝ ꯊꯨꯅ ꯃꯐꯝ ꯑꯗꯨꯗ ꯂꯥꯟꯊꯣꯛꯇꯕ ꯌꯥꯗꯦ ꯈꯟꯗꯨꯅ ꯄ꯭ꯔꯞ ꯄ꯭ꯔꯞ ꯌꯥꯝ ꯊꯨꯅ ꯆꯠꯅꯕ ꯍꯣꯠꯅꯩ ꯈꯔ ꯑꯃꯨꯛ ꯆꯠꯄ ꯍꯧꯕꯒ ꯙꯥꯃꯥꯂꯪ ꯅꯪ ꯑꯩꯅ ꯀꯧꯔꯤꯕꯁꯦ ꯇꯥꯁꯤꯟꯅꯗꯅ ꯆꯠꯂꯤꯕ ꯀꯔꯤꯒꯤꯅꯣ ꯈꯣꯟꯖꯦꯜ ꯑꯗꯨ ꯅꯨꯡꯉꯥꯏꯇꯕꯒꯤ ꯈꯣꯟꯖꯦꯜ ꯑꯃꯅꯤ ꯍꯥꯏꯕ ꯈꯪꯂꯤ ꯑꯗꯨꯕꯨ ꯇꯥꯁꯤꯟꯅꯗꯕ ꯁꯥꯔꯒ ꯑꯗꯨꯃꯛ ꯆꯠꯂꯤ ꯑꯩꯅ ꯀꯧꯔꯤꯕꯁꯦ ꯇꯥꯁꯤꯟꯅꯗꯅ ꯆꯠꯂꯤꯕ ꯐꯩ ꯅꯪꯅ ꯉꯝꯕ꯭ꯔꯥ ꯌꯦꯡꯒꯦ ꯑꯗꯨꯒꯨꯝꯕ ꯁꯧꯔꯥꯡꯅꯕ ꯈꯣꯟꯖꯦꯜ ꯑꯗꯨꯗ ꯏꯔꯦꯛ ꯆꯞ ꯂꯦꯞꯄꯤ ꯄꯥꯈꯠꯄ ꯄꯨꯝꯅꯃꯛ ꯐꯥꯊꯔꯒ ꯀꯅꯥꯅꯣ ꯑꯩꯕꯨ ꯀꯧꯔꯤꯕ ꯅꯪꯕꯣ ꯃꯥꯒꯤ ꯄꯥꯎꯈꯨꯝ ꯀꯔꯤꯁꯨ ꯐꯪꯗꯦ ꯃꯤꯅꯤꯠ ꯑꯃꯃꯨꯛ ꯂꯩꯔꯒ ꯑꯃꯨꯛꯁꯨ ꯈꯣꯟꯖꯦꯜ ꯊꯣꯛꯅ ꯍꯥꯏ ꯀꯅꯥꯅꯣ ꯑꯩꯒꯤ ꯂꯝꯕꯤꯗ ꯑꯄꯟꯕ ꯄꯤꯔꯛꯀꯅꯨ
Asli hairaga khongfam ahum mari thangbaga amok Dhamalang aine nang aibu kaurabra Handakti khumaurogi khanduna tinthadana khumi nang kanano afam asida karamna layamino ai nangi wahai asti khaktamak hai makha tade irikna khangningna amuk hangzali aigi kana napi aduna kaplibadu tai khonjal adu ma masagi nakalamdakini haibadi khangi masakti uba phangde nang kanano aibu karamnariba nang kanano asi hairaba matungdasu karisu khonjal amada taba phangde amuk khong thangba hawi se yingjero aigi saktam se uraga aibu nungsingba yengo khonjal asi tabada irik chap amuk lepi aduga nakaldi yingthoi angauba fizo setuna nupi amakak leptuna kaptuna lairibadu ure irikna nupi adugi saktam adubu munna yingduna laksinaba hotnai kona thangda o nangdi aigi mangnanasu natana taibangdashu pumnamakse karigino haibadu nang khanglabra madu khanglubagi kanaba ifamda leite ai chale Dhamalang aigi ming malang kaudi aidi irikne oh nang pumnamak ningsingdraba male aigi awabase amuktadi ubiyo hanna amuktang yingthoklubada nupi adu layramdre imitsina kadamdano haiduna koithiti somu kana oirabano kanagumba amana lengbanda pairaktuna hairagliba wadu tabada khangper khangi aduga mai leithoktuna yengi malangba chaibi khul asida mapa mama anigi mathanta pokcheba machanupani masak matau lamchat sajat phazabada khul adugi leisabisingna ngaunariba pakhang machani adubu magi mafamda nushiba wahai ase latuna thamdi tungoinaduna adumak laki ima chaibi pat adomda ayamukta chatluge bina malang babu pokpa mamani machagi wadu tabada yam pakhatna ibungo kaigi chattoiba chatpa yaroiko ima kaishu tawrumi chattaba yadabaini aina hangkai chatke haiba natedana bina wakhal nga hek tawraga ho nangna chattaba yade hairaga makha thangbagi nanaw lembabu kauraga chapino malangba khangtan tali wafam asi tabada adubu hoi hairamaga adumak thorai lembadu kauroida adu ngangdo yam hinade mit yeng ama taweba mayam aingondabu ithanta dum chatlage mabo damalang libro nokfet tawraga lembana hairi wafam adu tabada binana heima icha lembani dana noida malang do laktro laktina mabo ainadi nanga chabinauna haikibani mathanta soidana chalamani mabo kaida chani haimino binadu asengma mafamadu haidoklurabadi lembadu soidana adutana thiba chakhrani haiduna a asaidane hairamani kuire oi ma heklapaga ai kawirake au mabo laakanda kawruko ai chatle asti hairaga kana chenduna chatki chaibi pat yautrikanda umang leiba aduda hauba pambi mana ama hekpani mana laklibadu sum lakpana umang adu yaushilakli malangba laitingi maramda khangzahizabana masada akiba leite mana thiriba potu koyeng yengduna lakli khanghaudana is ada lepliba nupashi taibang miti mali matau karamna lakliba zano mathanta shui khara amuk jangseli asidi khoibi leimanina layembi ashina nupa ashibu kangholaga soidna chenina pukhiba tare khara tapna jangsinba haurai oh nang
ꯄꯨꯝꯅꯃꯛ ꯅꯤꯡꯁꯤꯡꯗ꯭ꯔꯕ ꯃꯥꯜꯂꯤ ꯑꯩꯒꯤ ꯑꯋꯥꯕꯁꯦ ꯑꯃꯨꯛꯇꯗꯤ ꯎꯕꯤꯌꯨ ꯋꯥꯍꯩ ꯑꯁꯤ ꯍꯦꯛ ꯍꯥꯏꯕꯒ ꯀꯅꯥꯒꯨꯝꯕ ꯑꯃ ꯂꯥꯛꯄꯒꯤ ꯁꯃꯤꯟ ꯐꯪꯕꯗꯒꯤ ꯈꯨꯗꯛꯇ ꯃꯐꯝ ꯑꯗꯨ ꯊꯥꯗꯣꯛꯇꯨꯅ ꯂꯥꯏꯔꯦꯝꯕꯤ ꯑꯗꯨ ꯃꯥꯡꯈꯤ ꯃꯥꯂꯪꯕꯅ ꯅꯨꯄꯥ ꯑꯗꯨꯒꯤ ꯂꯦꯡꯕꯥꯟꯗ ꯄꯥꯏꯗꯨꯅ ꯁꯣꯝꯕꯨ ꯀꯅꯥ ꯑꯣꯏꯔꯕꯅꯣ ꯈꯪꯄ꯭ꯔꯦꯛ ꯈꯪꯗꯨꯅ ꯃꯥꯏ ꯑꯣꯟꯁꯤꯜꯂꯤ ꯑꯩ ꯏꯔꯤꯛ ꯑꯣ ꯃꯐꯝ ꯑꯁꯤꯗ ꯀꯔꯤ ꯊꯕꯛꯀꯤ ꯑꯣꯏꯔꯕꯅꯣ ꯑꯩ ꯏꯁꯥ ꯆꯤꯡꯅꯕ ꯑꯃꯠꯇ ꯂꯩꯇꯅ ꯍꯥꯏꯗꯣꯛꯈꯤ ꯀꯔꯤꯒꯨꯝꯕ ꯈꯔ ꯊꯤꯖꯤꯟꯕ ꯂꯥꯛꯄꯅꯤ ꯁꯣꯝꯅ ꯊꯤꯕꯤꯔꯤꯕꯁꯤ ꯀꯔꯤ ꯄꯣꯠ ꯑꯣꯏꯗꯣꯏꯅꯣ ꯋꯥꯔꯧꯕꯤꯕꯗꯤ ꯌꯥꯗꯦ ꯄꯣꯠꯁꯛ ꯃꯃꯤꯡꯗꯤ ꯑꯩ ꯈꯪꯖꯗ꯭ꯔꯦ ꯅꯊꯟꯇꯔꯣ ꯉꯥꯏꯍꯥꯛ ꯋꯥꯔꯤ ꯁꯥꯟꯅꯔꯒ ꯃꯥꯂꯪꯕꯅ ꯑꯩꯕꯨ ꯃꯈꯣꯏꯒꯤ ꯌꯨꯝꯗꯅꯤ ꯍꯥꯏꯗꯨꯅ ꯄꯨꯕꯤꯔꯦ ꯑꯩꯅ ꯑꯍꯥꯟꯕ ꯎꯕꯗ ꯃꯥꯂꯪꯕ ꯑꯁꯤ ꯑꯆꯝꯕ ꯃꯤ ꯑꯃꯗꯤ ꯅꯠꯇꯦ ꯍꯥꯏꯕꯁꯤ ꯑꯗꯨꯃꯛ ꯈꯪꯂꯦ ꯃꯌꯨꯝ ꯌꯧꯔꯦ ꯕꯤꯅꯥꯅ ꯏꯕꯨꯡꯉꯣ ꯃꯥꯗꯤ ꯀꯅꯥꯅꯣ ꯃꯥꯂꯪꯕꯅ ꯈꯨꯝꯃꯛꯏ ꯏꯃꯥ ꯃꯥꯁꯦ ꯈꯨꯜꯁꯤꯗ ꯂꯥꯛꯄꯅꯦ ꯍꯥꯏꯌꯦ ꯏꯔꯤꯛꯅ ꯑꯣꯏꯅ ꯍꯥꯏꯕ ꯌꯥꯕ ꯈꯔ ꯋꯥꯔꯤ ꯑꯣꯏꯅ ꯂꯤꯔꯤ ꯑꯗꯨꯒ ꯃꯥꯕꯨ ꯀꯅꯥꯅꯣ ꯃꯁꯛ ꯇꯥꯛꯂꯤ ꯃꯇꯝ ꯈꯔ ꯌꯨꯝ ꯑꯗꯨꯗ ꯂꯩꯔꯒꯦ ꯍꯥꯏꯅꯁꯨ ꯈꯜꯂꯤ ꯃꯥꯒꯤ ꯀꯥꯗ ꯆꯪꯂꯁꯤ ꯍꯥꯏꯗꯨꯅ ꯆꯪꯃꯤꯟꯅꯔꯛꯂꯤ ꯏꯃꯨꯡ ꯑꯗꯨ ꯆꯪꯕꯗ ꯀꯔꯤꯒꯤꯅꯣ ꯈꯪꯗꯦ ꯁ꯭ꯋꯥꯏ ꯁ꯭ꯋꯥꯏ ꯂꯥꯎꯕ ꯐꯥꯎꯏ ꯏꯔꯤꯛꯁꯨ ꯇꯨꯃꯤꯟꯅ ꯑꯗꯨꯝ ꯆꯪꯏ ꯀꯔꯤꯁꯨ ꯍꯪꯂꯨꯗꯦ ꯃꯥꯒꯤ ꯀꯥꯒꯤ ꯊꯣꯡꯗꯨ ꯍꯦꯛ ꯀꯥꯟꯁꯤꯟꯕꯒ ꯃꯥꯂꯪꯕ ꯏꯔꯤꯛꯇ ꯁꯠ ꯑꯣꯟꯁꯤꯜꯂꯛꯇꯨꯅ ꯀꯩꯗꯧꯔꯦ ꯏꯔꯤꯛꯅ ꯅꯪ ꯀꯅꯥꯅꯣ ꯍꯪꯂꯛꯂꯤꯕ ꯋꯥꯍꯪ ꯑꯗꯨꯗ ꯃꯥꯂꯪꯕ ꯉꯛꯆꯥꯟꯅꯅ ꯏꯔꯤꯛꯇ ꯌꯦꯡꯂꯛꯏ ꯏꯔꯤꯛ ꯅꯪꯕꯨ ꯀꯩꯗꯧꯔꯒꯦ ꯏꯔꯤꯛ ꯀꯩꯁꯨ ꯈꯨꯝꯂꯨꯗꯦ ꯂꯨꯈꯨꯝꯂꯣꯝꯗ ꯂꯩꯔꯤꯕ ꯄꯣꯠ ꯆꯩ ꯃꯌꯥꯝ ꯑꯗꯨꯗ ꯃꯨꯟꯅ ꯌꯦꯡꯂꯒ ꯂꯩ ꯏꯔꯤꯛꯅ ꯌꯦꯡꯂꯤꯕꯗꯨ ꯎꯔꯨꯔꯕ ꯃꯥꯜꯂꯤ ꯃꯃꯤꯠꯇꯨꯅ ꯏꯔꯤꯛꯅ ꯃꯉꯣꯟꯗ ꯌꯦꯡꯂꯒ ꯍꯥꯏꯔꯛꯏ ꯑꯣ ꯑꯁꯤꯗꯤ ꯂꯥꯏꯒꯤ ꯄꯣꯠ ꯆꯩꯅꯤ ꯀꯩꯁꯨ ꯇꯧꯔꯣꯏꯌꯦ ꯃꯥꯅ ꯆꯤꯡꯗꯨꯅ ꯐꯃꯨꯡ ꯑꯗꯨꯗ ꯐꯝꯊꯍꯜꯂꯤ ꯏꯔꯤꯛꯅ ꯆꯤꯡꯅꯔꯤꯕ ꯑꯗꯨ ꯀꯣꯛꯅꯕ ꯍꯥꯏꯗꯨꯅ ꯏꯔꯤꯛ ꯑꯩ ꯂꯥꯏꯒꯤ ꯅꯨꯡꯁꯤꯠ ꯂꯩꯌꯦ ꯑꯗꯨꯒꯤꯅꯤ ꯂꯥꯏꯒ ꯃꯔꯤ ꯂꯩꯅꯕ ꯄꯣꯠ ꯆꯩꯁꯤꯡꯁꯦ ꯑꯩꯅ ꯀꯥꯁꯤꯗ ꯊꯝꯂꯤꯕꯁꯦ ꯅꯪꯅ ꯑꯁꯤꯒꯨꯝꯕ ꯊꯕꯛ ꯇꯧꯕꯁꯦ ꯅꯪꯒꯤ ꯏꯃꯥ ꯏꯄꯥꯅꯗꯤ ꯌꯥꯕ꯭ꯔꯥ ꯑꯍꯥꯟꯕꯗꯗꯤ ꯌꯥꯔꯝꯗꯦ ꯑꯗꯨꯕꯨ ꯍꯧꯖꯤꯛꯇꯤ ꯀꯔꯤꯁꯨ ꯑꯌꯦꯠꯄꯗꯤ ꯄꯤꯔꯛꯇ꯭ꯔꯦ ꯑꯗꯣ ꯑꯩ ꯀꯩꯅꯣꯝꯇ ꯍꯥꯏꯒꯦ ꯍꯥꯏꯌꯣ ꯅꯪꯁꯦ ꯑꯩꯅ ꯃꯃꯥꯡꯗ ꯎꯈꯤꯒꯨꯝ ꯇꯧꯔꯦ ꯀꯗꯥꯏꯗ ꯃꯪꯗꯔ ꯇꯥꯏꯕꯪꯗꯔ ꯑꯩ ꯒ꯭ꯌꯥꯟ ꯇꯥꯗꯦ ꯏꯔꯤꯛꯀꯤ ꯋꯥꯁꯤ ꯇꯥꯕꯗ ꯃꯥꯂꯪꯕ ꯅꯣꯛꯇꯨꯅ ꯅꯪꯒꯤ ꯋꯥꯈꯜꯗ ꯑꯣꯏꯔꯝꯅꯤ ꯅꯠꯇ꯭ꯔꯒ ꯑꯩꯒ ꯃꯁꯛ ꯃꯥꯟꯅꯕ ꯑꯣꯏꯔꯝꯕꯁꯨ ꯌꯥꯏꯗ ꯃꯄꯥꯜꯗꯒꯤ ꯂꯦꯝꯕꯅ ꯗꯥꯃꯉꯥꯜ ꯀꯧꯕꯗꯨ ꯇꯥꯔꯗꯨꯅ ꯉꯥꯏꯍꯥꯛ ꯂꯩꯔꯝꯃꯨꯀꯣ ꯑꯩ ꯃꯄꯥꯟꯗ ꯑꯝꯇ ꯊꯣꯛꯈꯤꯒꯦ ꯑꯁꯤ ꯍꯥꯏꯔꯝꯃꯒ ꯃꯄꯥꯟꯗ ꯊꯣꯛꯈꯤ ꯀꯥ ꯑꯗꯨ ꯄꯪꯆꯥꯎ ꯆꯥꯎꯕꯗꯤ ꯅꯠꯇꯦ ꯑꯗꯨꯕꯨ ꯂꯨꯅ ꯅꯥꯟꯅꯗꯤ ꯊꯝꯃꯤ ꯌꯦꯡꯉꯨꯕꯗ ꯑꯀꯤꯕꯗꯤ ꯑꯗꯨꯃꯛ ꯐꯥꯎꯏ ꯐꯃꯨꯡꯗꯒꯤ ꯂꯦꯞꯈꯠꯂꯒ ꯊꯣꯡꯖꯤꯜ ꯃꯄꯥꯟꯒꯤ ꯅꯥꯀꯟꯗ ꯂꯩꯔꯤꯕ ꯐꯛꯂꯥꯡ ꯃꯆꯥ ꯑꯃꯅ ꯈꯥꯖꯤꯟꯗꯨꯅ ꯊꯝꯂꯤꯕꯗꯨ ꯎꯔꯦ ꯃꯅꯥꯛ ꯑꯗꯨꯗ ꯆꯪꯁꯤꯟꯗꯨꯅ ꯐꯝꯊꯩ ꯂꯥꯠꯇꯨꯅ ꯊꯝꯂꯤꯕ ꯂꯥꯏꯗꯨ ꯎꯔꯦ ꯅꯥꯀꯟꯗꯅ ꯗꯨꯛ ꯊꯥꯎꯃꯩ ꯀꯦꯟꯗꯜ ꯃꯌꯥꯝ ꯊꯥꯜꯂꯤ ꯀꯧꯇꯥ ꯑꯃꯗ ꯀꯔꯤ ꯀꯔꯤꯅꯣ ꯃꯌꯥꯝ ꯍꯥꯞꯂꯒ ꯃꯈꯨꯝ ꯈꯨꯝꯗꯨꯅ ꯎꯀꯛ ꯑꯃꯒꯤ ꯃꯊꯛꯇ ꯊꯝꯃꯤ ꯌꯦꯡꯕꯗ ꯌꯥꯝꯅ ꯃꯔꯨꯑꯣꯏꯕ ꯄꯣꯠ ꯆꯩ ꯌꯥꯎꯔꯝꯒꯗꯕꯁꯨ ꯃꯥꯜꯂꯤ ꯅꯥꯀꯟꯒꯤ ꯐꯤꯌꯥꯟ ꯑꯗꯨꯗꯅ ꯂꯥꯏ ꯇꯤꯟꯒ ꯃꯔꯤ ꯂꯩꯅꯕ ꯐꯤꯔꯣꯜꯁꯤꯡ ꯉꯥꯛꯇ ꯇꯔꯨꯅ ꯌꯥꯟꯗꯨꯅ ꯊꯝꯃꯤ ꯐꯃꯨꯡꯒꯤ ꯃꯈꯥ ꯊꯪꯕ ꯁꯔꯨꯛꯇꯅ ꯆꯦꯈꯥꯎ ꯑꯃꯗ ꯑꯆꯧꯕ ꯃꯌꯣꯞ ꯑꯃ ꯂꯩ ꯀꯔꯤꯕꯨ ꯑꯣꯏꯔꯕꯅꯣ ꯍꯥꯏꯕꯗꯤ ꯏꯔꯤꯛ ꯃꯁꯥꯗ ꯌꯦꯡꯅꯤꯡꯕꯗꯤ ꯐꯥꯎꯔꯕꯅꯤ ꯑꯃꯨꯛ ꯐꯝꯊꯩ ꯐꯃꯨꯡ ꯑꯗꯨꯗ ꯈꯪꯗꯦ ꯀꯔꯤꯒꯤꯅꯣ ꯃꯁꯥ ꯑꯗꯨꯗ ꯍꯩꯅꯗꯕ ꯑꯗꯨꯃꯛ ꯐꯥꯎꯏ ꯐꯝꯅ ꯋꯥꯈꯜꯁꯤꯗ ꯃꯪꯑꯣꯏ ꯍꯥꯑꯣꯏ ꯃꯗꯨꯅ ꯅꯪꯒꯤ ꯇꯥꯡꯖꯐꯝ ꯑꯣꯏꯔꯣꯏ ꯑꯩꯒꯤ ꯂꯝꯕꯤꯁꯤꯗ ꯃꯥꯡ ꯊꯥꯗꯨꯅ ꯆꯠꯂꯨ ꯂꯥꯎ ꯋꯥꯈꯜꯗ ꯐꯥꯎꯔꯛꯂꯤꯕ ꯏꯍꯨꯜ ꯑꯁꯤ ꯏꯔꯤꯛ ꯃꯁꯥꯅ ꯒ꯭ꯌꯥꯟ ꯇꯥꯖꯗꯦ ꯃꯁꯥ ꯃꯊꯟꯇ ꯈꯟꯖꯩ ꯀꯔꯤꯒꯤꯅꯣ ꯑꯩꯅ ꯃꯁꯤꯒꯤ ꯅꯨꯄꯤ ꯑꯁꯤꯒꯤ
ꯁꯛꯇꯝ ꯈꯣꯟꯖꯦꯜ ꯑꯗꯨꯃꯛ ꯎꯗꯨꯅ ꯇꯥꯗꯨꯅ ꯂꯩꯔꯤꯕꯁꯦ ꯈꯜꯂꯔꯣꯏ ꯈꯟꯗꯨꯅ ꯋꯥꯈꯜ ꯑꯁꯤ ꯍꯣꯡꯗꯣꯛꯅꯕ ꯍꯣꯠꯅꯕ ꯑꯣꯏꯅ ꯃꯈꯥꯗ ꯊꯝꯈ꯭ꯔꯤꯕ ꯏꯔꯤꯛꯅ ꯄꯨꯔꯛꯄ ꯕꯦꯒ ꯑꯗꯨ ꯂꯧꯈꯠꯂꯤ ꯑꯗꯨꯒ ꯐꯃꯨꯡ ꯃꯊꯛ ꯑꯗꯨꯗ ꯊꯥꯡꯒꯠꯂꯤ ꯆꯦꯟ ꯑꯗꯨ ꯍꯥꯡꯗꯣꯛꯀꯦ ꯇꯧꯕꯒ ꯀꯔꯤꯒꯨꯝꯕ ꯄꯣꯠ ꯑꯃ ꯇꯥꯈꯤꯕꯒꯤ ꯁꯃꯤꯟ ꯐꯪꯉꯛꯏ ꯐꯠ ꯀꯥꯡ ꯃꯈꯥ ꯑꯗꯨꯗ ꯄꯥꯛꯊꯔꯒ ꯌꯦꯡꯂꯨꯏ ꯁꯤꯗꯗꯤ ꯀꯩꯁꯨ ꯇꯥꯗꯦꯅ ꯍꯥꯟꯅꯒꯤ ꯃꯐꯝ ꯑꯗꯨꯗ ꯑꯃꯨꯛ ꯐꯝꯊꯕꯒ ꯀꯩꯅꯣ ꯍꯧꯖꯤꯛꯀꯤꯗꯨꯕꯣ ꯑꯃꯨꯛ ꯍꯟꯅ ꯀꯥꯡ ꯃꯈꯥ ꯑꯗꯨꯗ ꯄꯥꯛꯊꯔꯒ ꯌꯦꯡꯉꯤ ꯀꯩꯒꯨꯝꯕ ꯑꯃꯗꯤ ꯂꯩꯕ ꯃꯥꯜꯂꯤꯗ ꯈꯨꯟ ꯑꯗꯨꯒꯤ ꯃꯌꯥꯏ ꯑꯣꯏꯔꯞ ꯆꯥꯎꯇꯣꯟ ꯑꯃꯗꯤ ꯕꯤꯅꯥꯒꯤ ꯃꯌꯨꯝ ꯂꯩ ꯆꯥꯎꯇꯣꯟꯗꯤ ꯑꯊꯥꯞꯄ ꯃꯐꯝꯗ ꯊꯕꯛ ꯁꯨꯗꯨꯅ ꯂꯩꯈ꯭ꯔꯦ ꯊꯥ 2 ꯅꯠꯇ꯭ꯔꯒ 3 ꯂꯩꯔꯒ ꯑꯃꯨꯛ ꯃꯌꯨꯝꯗ ꯍꯜꯂꯛꯀꯅꯤ ꯂꯩꯀꯥꯏꯗ ꯏꯖꯠ ꯁꯃꯥ ꯂꯩꯅ ꯍꯤꯡꯖꯕ ꯃꯈꯣꯏꯅꯤ ꯑꯗꯨꯕꯨ ꯂꯩꯀꯥꯏꯒꯤ ꯂꯩꯁꯥꯕꯤ ꯃꯆꯥꯁꯤꯡꯅ ꯃꯥꯂꯪꯕꯗ ꯉꯥꯎꯖꯔꯕꯁꯨ ꯃꯈꯣꯏꯒꯤ ꯃꯃꯥ ꯃꯄꯥ ꯑꯣꯏꯔꯤꯕꯁꯤꯡꯅꯗꯤ ꯃꯇꯝ ꯄꯨꯝꯕꯗ ꯃꯍꯥꯛꯀ ꯂꯣꯏꯅꯒꯅꯨ ꯇꯤꯟꯅꯒꯅꯨ ꯍꯥꯏꯗꯨꯅ ꯑꯗꯨꯃꯛ ꯍꯥꯏꯔꯤ ꯃꯁꯤꯅ ꯃꯥꯂꯪꯕꯒꯤ ꯄꯨꯟꯁꯤꯒꯤ ꯃꯔꯥꯏꯕꯛꯇ ꯂꯥꯏꯕꯛ ꯊꯤꯕ ꯍꯥꯏꯕꯗꯨ ꯑꯣꯏꯔꯤ ꯏꯔꯤꯛꯇꯤ ꯀꯔꯤꯕꯨꯅꯣ ꯈꯪꯅꯕ ꯀꯣꯌꯦꯡ ꯌꯦꯡꯉꯤ